ꯊꯣꯏꯕꯤꯗꯨ ꯈꯪꯄ꯭ꯔꯦꯛ ꯈꯪꯉꯤ꯫ ꯃꯃꯤꯠ ꯃꯅꯥ ꯆꯞ ꯌꯨꯡꯂꯒ ꯂꯣꯌꯥꯗ ꯉꯛꯅ ꯌꯦꯡꯉꯤ꯫ ꯂꯣꯌꯥꯁꯨ ꯉꯥꯏꯍꯥꯛ ꯇꯔꯪ ꯑꯃꯗ ꯊꯣꯏꯕꯤꯕꯨ ꯃꯨꯟꯅ ꯌꯦꯡꯉꯤ꯫ ꯉꯥꯏꯍꯥꯛꯇꯤ ꯃꯈꯣꯏ ꯑꯅꯤ ꯋꯥꯈꯜ ꯑꯃꯃꯝꯗ ꯂꯩꯅꯔꯦ꯫ ꯃꯤꯀꯨꯞ ꯈꯔꯒꯤ ꯇꯨꯡꯗ ꯊꯣꯏꯕꯤꯅ ꯃꯈꯨꯠꯇꯨ ꯐꯠ ꯀꯟꯊꯣꯔꯛꯏ꯫ ꯂꯣꯌꯥꯁꯨ ꯒ꯭ꯌꯥꯟ ꯈꯪꯇꯥ ꯇꯥꯔꯛꯏ꯫ "ꯁꯣꯔꯤ꯫" ꯊꯣꯏꯕꯤ ꯅꯣꯛꯐꯦꯠ ꯇꯧꯔꯒ ꯀꯩꯝꯇ ꯍꯥꯏꯔꯝꯗꯅ ꯄ꯭ꯔꯞ ꯄ꯭ꯔꯞ ꯀꯨꯝꯈ꯭ꯔꯦ꯫ ꯂꯣꯌꯥ ꯃꯀꯣꯛ ꯍꯣꯠꯂꯒ, "ꯑꯁ, ꯀꯩꯅꯣ ꯑꯩꯅ ꯇꯧꯔꯤꯁꯤꯅ?" ꯂꯣꯌꯥ ꯅꯣꯛꯐꯦꯠ ꯇꯧꯔꯒ ꯃꯥꯁꯨ ꯃꯈꯥꯗ ꯀꯨꯝꯃꯛꯏ꯫ ꯆꯥꯛꯁꯪꯗ ꯊꯣꯏꯕꯤꯁꯨ ꯂꯩꯔꯝꯃꯤ꯫ ꯂꯣꯌꯥꯁꯨ ꯆꯪꯉꯛꯏ꯫ ꯂꯣꯌꯥꯅ, "ꯏꯃꯥ, ꯑꯩ ꯂꯝꯂꯣꯡ ꯆꯠꯂꯨꯒꯦ꯫" ꯇꯝꯐꯥꯅ, "ꯍꯧꯖꯤꯛꯇꯤ ꯀꯔꯤ ꯇꯧꯕ?" "ꯆꯝꯐꯨꯠꯀꯤ ꯃꯌꯥꯜ ꯂꯩꯔꯨꯒꯦ ꯇꯧꯕꯅꯦ꯫" "ꯍꯧꯖꯤꯛꯇꯤ ꯂꯩꯅꯤꯡꯉꯛꯑꯕꯣ? ꯍꯧꯖꯤꯛ ꯅꯨꯃꯤꯗꯥꯡꯁꯤꯗ ꯀꯗꯥꯏꯗ ꯆꯝꯐꯨꯠ ꯃꯌꯥꯜꯅꯣ? ꯅꯥꯇꯩ ꯆꯥꯗꯕ ꯋꯥꯗꯣ ꯈꯤꯠ ꯉꯥꯡꯂꯅꯨ꯫ ꯑꯗꯨꯒꯤ ꯁꯔꯨꯛꯅꯦ, ꯅꯅꯥꯎꯒ ꯅꯄꯥꯒꯗꯣ ꯀꯧꯔꯛꯑꯣ, ꯆꯥꯛ ꯆꯥꯊꯣꯛꯑꯁꯤ꯫" "ꯍꯣꯏ, ꯏꯃꯥ꯫" ꯅꯣꯛꯐꯦꯠ ꯇꯧꯅ ꯊꯣꯏꯕꯤꯗ ꯌꯦꯡꯂꯝꯂꯒ ꯊꯣꯛꯈ꯭ꯔꯦ꯫ ꯅꯍꯥꯟ ꯃꯈꯩ ꯋꯥꯈꯜ ꯅꯨꯡꯉꯥꯏꯔꯝꯗꯕ ꯂꯣꯌꯥ ꯉꯁꯤꯗꯤ ꯃꯍꯧꯁꯥꯒ ꯃꯥꯟꯅꯗ꯭ꯔꯦ꯫ ꯃꯥꯏꯊꯣꯡꯗ ꯅꯨꯡꯉꯥꯏꯕꯒꯤ ꯃꯃꯤꯅ ꯃꯀꯥ ꯌꯥꯝꯅ ꯂꯥꯝꯈ꯭ꯔꯦ꯫ ꯋꯥꯃꯛꯇ ꯉꯥꯡꯂꯕꯁꯨ, ꯊꯕꯛꯃꯛꯇ ꯇꯧꯔꯛꯂꯕꯁꯨ ꯍꯔꯥꯎꯕꯒꯤ ꯈꯨꯗꯝ ꯎꯕ ꯐꯪꯂꯤ꯫ ꯀꯦꯁꯣ ꯑꯃꯗꯤ ꯔꯣꯍꯤꯠꯁꯨ ꯊꯣꯏꯕꯤ ꯂꯥꯛꯄꯗ ꯍꯔꯥꯎꯖꯔꯦ꯫ ꯑꯁꯨꯝꯅ ꯅꯨꯃꯤꯗꯥꯡꯒꯤ ꯆꯥꯛꯂꯦꯟꯗꯨ ꯃꯌꯥꯝ ꯍꯔꯥꯎ ꯍꯔꯥꯎ ꯆꯥꯃꯤꯟꯅꯔꯦ꯫ ꯉꯁꯤꯗꯤ ꯊꯣꯏꯕꯤꯒꯤ ꯀꯥ ꯇꯣꯉꯥꯟꯅ ꯁꯤꯟꯕꯤꯔꯦ꯫ ꯇꯝꯐꯥꯒ ꯇꯨꯝꯗ꯭ꯔꯦ꯫ ꯃꯊꯛꯇ ꯒꯦꯁ ꯔꯨꯝꯗ ꯑꯣꯏꯅ ꯂꯩꯍꯜꯂꯤ꯫ ꯂꯣꯌꯥ ꯃꯁꯥꯗꯨ ꯆꯔꯥꯡꯅꯕꯅ ꯇꯨꯝꯁꯤꯟꯕ ꯌꯥꯔꯝꯗꯦ꯫ ꯌꯦꯠꯇ ꯑꯃꯨꯛ ꯑꯣꯟ, ꯑꯣꯏꯗ ꯑꯃꯨꯛ ꯑꯣꯟ, ꯑꯍꯤꯡꯗꯨ ꯍꯧꯈꯤꯅꯕ ꯍꯣꯠꯅꯕꯗ ꯂꯣꯌꯥꯗꯨ ꯌꯥꯝꯅ ꯋꯥꯖꯔꯦ꯫ ꯇꯨꯝꯁꯤꯟꯕ ꯌꯥꯃꯟꯗ꯭ꯔꯕꯗ ꯂꯣꯌꯥ ꯇꯦꯔꯦꯁꯇ ꯊꯣꯛꯂꯛꯏ꯫ ꯊꯥꯖꯗꯅ ꯊꯣꯏꯕꯤꯁꯨ ꯃꯄꯥꯟꯗ ꯂꯦꯞꯇꯨꯅ ꯂꯩꯔꯝꯃꯤ꯫ ꯍꯥꯏꯐꯦꯠ ꯍꯔꯥꯎꯒꯨꯝꯁꯨ ꯇꯧꯏ ꯂꯣꯌꯥꯗꯨ꯫ ꯇꯞꯂꯤ ꯇꯞꯂꯤ ꯆꯪꯁꯤꯟꯗꯨꯅ ꯊꯣꯏꯕꯤꯒꯤ ꯃꯅꯥꯛꯇ ꯂꯣꯌꯥꯗꯨ ꯂꯦꯞꯄꯤ꯫ ꯂꯣꯌꯥ ꯇꯞꯅ, "ꯀꯩꯗꯧꯔꯝꯃꯤꯅꯣ?" "ꯏꯃꯥ!" ꯊꯣꯏꯕꯤ ꯈꯪꯄ꯭ꯔꯦꯛ ꯈꯪꯅ ꯂꯣꯌꯥꯗ ꯌꯦꯡꯂꯒ ꯆꯠꯊꯣꯛꯏ꯫ "ꯀꯩꯗꯧꯔꯒꯦ ꯈꯪꯉꯤꯗꯨꯕꯣ?" "ꯗꯣꯛꯇꯔ ꯆꯪꯉꯛꯄ ꯎꯍꯧꯗꯕ꯫" "ꯀꯔꯤ ꯋꯥꯈꯜ ꯈꯜꯂꯤꯉꯩꯗꯅꯣ ꯅꯪꯅ ꯑꯩ ꯆꯪꯉꯛꯄ ꯎꯍꯧꯗ꯭ꯔꯤꯁꯤꯕꯣ?" ꯊꯣꯏꯕꯤ ꯅꯣꯛꯐꯦꯠ ꯇꯧꯔꯒ, "ꯊꯥꯕꯜꯁꯦ ꯌꯥꯝ ꯐꯖꯕꯗꯨꯗ ꯌꯦꯡꯉꯝꯕꯅꯦ꯫" "ꯅꯪꯕꯨ ꯊꯥꯕꯜꯒ ꯌꯦꯡꯕ ꯍꯩꯕ꯭ꯔꯣ?" "ꯍꯩꯇꯗꯤꯅ꯫" "ꯑꯗꯣ ꯀꯩꯅꯣꯝ ꯍꯥꯏꯒꯦ꯫" "ꯍꯥꯏꯌꯣ꯫" "ꯑꯩꯉꯣꯟꯗ ꯗꯣꯛꯇꯔ ꯀꯧꯒꯅꯨ꯫" "ꯗꯣꯛꯇꯔꯗꯤ ꯗꯣꯛꯇꯔ ꯅꯠꯇ꯭ꯔꯣ?" ꯂꯣꯌꯥ ꯅꯣꯛꯂꯒ, "ꯃꯤ ꯑꯇꯩꯅ ꯀꯧꯕꯅ ꯀꯧꯕꯅꯦ, ꯅꯪꯗꯤ ꯀꯧꯒꯅꯣꯕ꯫" "ꯑꯗꯨꯕꯨ ꯀꯩꯒꯤꯅꯣ ꯍꯥꯏꯕ?" "ꯑꯩꯅ ꯍꯥꯏꯕꯒꯤ꯫" "ꯑꯗꯨꯗꯤ ꯀꯩ ꯀꯧꯗꯣꯏꯕ?" "ꯌꯥꯝꯕꯨꯡ ꯀꯧ꯫" "ꯑꯁ, ꯇꯜꯂꯤꯍꯦ꯫" "ꯉꯁꯥꯏ ꯀꯧꯈ꯭ꯔꯤꯗꯨꯗꯤ?" "ꯁꯣꯏꯗꯣꯛꯈꯤꯕꯅꯦ꯫" "ꯑꯗꯨꯝ ꯁꯣꯏꯍꯜꯂꯣꯕ꯫" "ꯑꯗꯣ ꯗꯣꯛꯇꯔ, ꯑꯩ ꯀꯩꯅꯣꯝꯇ ꯍꯥꯏꯒꯦꯅ꯫" "ꯍꯥꯏꯌꯨꯅꯦ꯫" "ꯑꯩꯕꯨ ꯅꯣꯡꯃ ꯀꯣꯏꯕ ꯄꯨꯕꯤꯌꯣ꯫" "ꯀꯗꯥꯏꯗ?" "ꯂꯩꯀꯣꯜꯗ꯫" "ꯀꯔꯝꯕ ꯂꯩꯀꯣꯜꯅꯣ?" "ꯑꯃ ꯍꯦꯛꯇꯗ꯫" "ꯀꯩ ꯂꯩꯒꯦ?" "ꯁꯨꯝ꯫" "ꯁꯨꯝ ꯍꯥꯏꯗꯤ ꯀꯩꯅꯣ?" "ꯁꯨꯝ ꯌꯦꯡꯅꯤꯡꯕ꯫" "ꯀꯩꯅꯣ ꯌꯦꯡꯅꯤꯡꯉꯤꯁꯤꯕꯣ?" "ꯑꯁ, ꯗꯣꯛꯇꯔ, ꯅꯪ ꯋꯥ ꯌꯥꯝ ꯉꯥꯡꯉꯦ꯫ ꯃꯤꯅ ꯄꯨꯕꯤꯌꯨ ꯍꯥꯏꯔꯒ꯫" "ꯍꯣꯏꯅꯦ, ꯍꯣꯏꯅꯦ, ꯄꯨꯕꯤꯒꯦꯕ꯫ ꯑꯗꯣ ꯌꯥꯝꯕꯨꯡ ꯀꯧꯔꯛꯑꯣꯕ꯫" "ꯌꯥꯝꯕꯨꯡ, ꯌꯥꯔꯕꯣ?" ꯂꯣꯌꯥꯗꯨ ꯅꯣꯛꯐꯦꯠ ꯇꯧꯖꯩ꯫ "ꯌꯥꯔꯦ, ꯌꯥꯔꯦ꯫" "ꯑꯗꯣ ꯄꯨꯕꯤꯌꯣꯕꯀꯣ꯫" "ꯍꯣꯏ ꯃꯤ꯫" ꯑꯅꯤꯗꯨ ꯑꯍꯤꯡꯗꯨ ꯇꯨꯝꯒꯅꯤ ꯍꯥꯏꯕ ꯐꯥꯎ ꯀꯥꯎꯔꯦ꯫ ꯋꯥꯔꯤ ꯋꯥꯇꯥꯏ ꯁꯥꯗꯨꯅ ꯑꯍꯤꯡꯗꯨ ꯇꯨꯝꯗꯅ ꯅꯣꯡꯉꯥꯜꯂꯦ꯫ ꯅꯣꯡ ꯉꯥꯟꯐꯨꯡ ꯉꯥꯟꯐꯨꯡ ꯇꯧꯔꯛꯄꯗ ꯃꯁꯥ ꯃꯁꯥꯒꯤ ꯀꯥꯗ ꯆꯪꯗꯨꯅ ꯉꯥꯏꯍꯥꯛ ꯄꯣꯊꯥꯅꯈ꯭ꯔꯦ꯫ ꯃꯊꯪꯒꯤ ꯅꯨꯃꯤꯠꯇꯒꯤꯗꯤ ꯂꯣꯌꯥ ꯃꯍꯧꯁꯥꯒꯨꯝ ꯃꯁꯥꯗꯨ ꯍꯩꯅꯤꯡ ꯁꯤꯡꯅꯤꯡꯂꯦ꯫ ꯑꯁꯣꯝꯗꯅ ꯉꯥꯟꯕ ꯂꯨꯍꯣꯡꯕꯒꯤ ꯅꯨꯃꯤꯠ ꯂꯦꯞꯂꯕꯗ ꯂꯨꯍꯣꯡꯕꯗꯨ ꯍꯣꯡꯂꯣꯏ ꯍꯥꯏꯗꯨꯅ ꯁꯤꯈꯥꯡ ꯈꯥꯡꯕ ꯍꯧꯔꯛꯂꯦ꯫ ꯃꯃꯥ ꯃꯄꯥꯗ ꯍꯥꯏꯕ ꯑꯣꯏꯊꯣꯛꯂꯔꯣꯏ ꯈꯟꯗꯨꯅ ꯃꯥꯒ ꯂꯨꯍꯣꯡꯅꯕ ꯍꯥꯏꯅ ꯁꯤꯡꯅꯔꯤꯕꯤ ꯅꯨꯄꯤꯗꯨꯕꯨ ꯃꯐꯝ ꯑꯃꯗ ꯀꯧꯔꯒ ꯂꯨꯍꯣꯡꯕꯗꯨ ꯍꯥꯏꯗꯣꯛꯂꯒꯦ ꯍꯥꯏꯗꯨꯅ ꯆꯞ ꯌꯨꯡꯅ ꯈꯟꯈ꯭ꯔꯦ꯫ ꯅꯨꯃꯤꯠꯇꯨ ꯋꯦꯗꯔ ꯌꯥꯝꯅ ꯅꯨꯡꯉꯥꯏꯕ ꯅꯨꯃꯤꯠꯅꯤ꯫ ꯅꯨꯡꯁꯥꯁꯨ ꯁꯥꯗꯦ, ꯅꯣꯡ ꯆꯨꯕꯁꯨ ꯅꯠꯇꯦ, ꯃꯪꯂꯤ ꯃꯪꯂꯤ ꯆꯠꯊꯣꯛ ꯆꯠꯁꯤꯟ ꯌꯥꯝꯅ ꯅꯨꯡꯉꯥꯏꯕ ꯃꯇꯝꯅꯤ꯫ ꯉꯥꯟꯕꯅ ꯅꯨꯄꯤꯗꯨꯕꯨ ꯃꯐꯝ ꯑꯗꯨꯗ ꯀꯧꯔꯦ꯫ ꯁꯣꯝꯗ ꯂꯣꯌꯥ ꯑꯃꯗꯤ ꯊꯣꯏꯕꯤꯁꯨ ꯂꯣꯌꯥꯅ ꯁꯪꯕ ꯅꯨꯃꯤꯠ ꯑꯣꯏꯕꯅ ꯀꯣꯏꯕ ꯆꯠꯅꯕ ꯂꯥꯡꯂꯤ꯫ ꯇꯝꯐꯥꯅ, "ꯕꯦꯝꯃ, ꯅꯪꯕꯨ ꯂꯣꯏꯗ꯭ꯔꯤꯕꯅꯦ? ꯊꯦꯡꯂꯅꯤꯅꯦ꯫" ꯊꯣꯏꯕꯤꯅ, "ꯂꯣꯏꯔꯦ ꯏꯃꯥ꯫" ꯇꯝꯐꯥꯅ, "ꯐꯔꯦ ꯐꯔꯦ, ꯆꯠꯊꯣꯛꯂꯨꯔꯣ꯫ ꯏꯍꯦ, ꯆꯧꯕꯗꯤ ꯂꯣꯏꯈ꯭ꯔꯕ ꯖꯥꯠꯂꯥ?" ꯊꯣꯏꯕꯤꯅ, "ꯏꯃꯥ, ꯌꯥꯝꯕꯨꯡꯗꯤ ꯃꯄꯥꯟꯗ ꯉꯁꯥꯏꯅ ꯉꯥꯏꯔꯦ ꯂꯩꯈ꯭ꯔꯦ꯫" "ꯑꯣ, ꯂꯥꯛꯑꯣ ꯂꯥꯛꯑꯣ, ꯏꯃꯥꯒ ꯊꯣꯛꯃꯤꯟꯅꯔꯁꯤ꯫" ꯇꯝꯐꯥꯒ ꯃꯈꯣꯏ ꯑꯅꯤ ꯊꯣꯛꯃꯤꯟꯅꯔꯛꯏ꯫ ꯁꯨꯃꯥꯡꯗ ꯂꯣꯌꯥꯗꯤ ꯉꯥꯏꯗꯨꯅ ꯂꯩꯔꯦ꯫ ꯊꯣꯏꯕꯤ ꯀꯣꯟꯁꯪꯗ ꯆꯪꯗꯨꯅ ꯀꯦꯁꯣꯗ ꯆꯠꯂꯨꯈꯤꯒꯦ ꯍꯥꯏꯔꯝꯃꯤ꯫ "ꯄꯥꯕꯨꯡ, ꯆꯠꯂꯨꯈꯤꯒꯦ꯫" "ꯏꯍꯦ, ꯆꯠꯇꯧꯔꯕ? ꯆꯠꯂꯨꯔꯣ, ꯆꯠꯂꯨꯔꯣ꯫" ꯔꯣꯍꯤꯠꯅ, "ꯏꯇꯩꯃ, ꯍꯜꯂꯛꯄꯗ ꯉꯥꯃꯣꯛ ꯂꯩꯔꯛꯄ ꯀꯥꯎꯅꯤꯀꯣ꯫" ꯀꯦꯁꯣꯅ, "ꯃꯁꯤ ꯑꯉꯥꯡꯁꯤꯗꯤꯕ꯫" "ꯀꯥꯎꯔꯣꯏ, ꯀꯥꯎꯔꯣꯏ, ꯂꯩꯔꯛꯀꯦ꯫" ꯂꯣꯌꯥ ꯑꯃꯗꯤ ꯊꯣꯏꯕꯤ ꯒꯥꯔꯗꯦꯟ ꯑꯃꯗ ꯂꯥꯛꯃꯤꯟꯅꯔꯦ꯫ ꯒꯥꯔꯤ ꯊꯧꯅ ꯊꯧꯅ ꯃꯥꯒꯤ ꯑꯣꯏ ꯊꯪꯕꯗ ꯐꯝꯂꯤꯕꯤ ꯊꯣꯏꯕꯤꯕꯨ ꯃꯃꯤꯠ ꯐꯜꯂꯞ ꯐꯜꯂꯞ ꯌꯦꯡꯂꯤ꯫ ꯃꯤꯀꯨꯞꯁꯤꯗꯗꯤ ꯂꯣꯌꯥꯒꯤ ꯂꯝꯍꯦꯜꯂꯕ ꯃꯃꯤꯠ ꯑꯅꯤꯗꯨ ꯒꯥꯔꯤ ꯊꯧꯔꯤꯕꯅꯤ ꯉꯥꯎꯈꯤꯅꯨ ꯍꯥꯏꯕ ꯌꯥꯗ꯭ꯔꯦ꯫ ꯉꯁꯤꯗꯤ ꯊꯣꯏꯕꯤꯁꯨ ꯑꯗꯨꯛꯀꯤ ꯃꯇꯤꯛ ꯐꯖꯩ꯫ ꯍꯥꯏꯐꯝ ꯈꯪꯗꯕ, ꯇꯝꯐꯝꯁꯨ ꯈꯪꯗꯕ ꯃꯄꯥꯜ ꯅꯥꯏꯗꯅ ꯏꯪꯅ ꯐꯖꯩ꯫ ꯁꯦꯠꯂꯤ ꯆꯥꯔꯤꯕ ꯈꯨꯗꯤꯡꯃꯛ ꯊꯣꯏꯕꯤꯗ ꯌꯥꯝꯅ ꯄꯛꯆꯩ꯫ ꯒꯥꯔꯗꯦꯟ ꯌꯧꯗꯨꯅ ꯒꯥꯔꯤꯗꯨ ꯄꯥꯔꯛ ꯇꯧꯔꯒ ꯇꯤꯀꯦꯠ ꯀꯛꯂꯒ ꯃꯈꯣꯏ ꯑꯅꯤ ꯆꯪꯃꯤꯟꯅꯔꯛꯏ꯫ ꯆꯍꯤ ꯌꯥꯝꯖꯔꯕꯁꯨ ꯂꯣꯌꯥ ꯌꯦꯡꯕꯗꯗꯤ ꯌꯥꯝꯅ ꯁ꯭ꯃꯥꯔꯠ ꯑꯣꯏ꯫ ꯁꯦꯠꯂꯤ ꯆꯥꯔꯤꯕꯗꯨꯅ ꯃꯇꯤꯛ ꯆꯥꯕ ꯃꯤꯁꯛ ꯑꯃꯅꯤ ꯍꯥꯏꯕ ꯇꯥꯛꯂꯤ꯫ ꯅꯨꯄꯥ ꯅꯨꯄꯤ ꯑꯅꯤꯃꯛ ꯌꯥꯝꯅ ꯆꯤꯡꯂꯦꯝꯅ ꯆꯥꯡ ꯃꯥꯟꯅꯅ ꯐꯖꯩ꯫ ꯆꯪꯂꯛꯄꯗ ꯂꯩꯔꯝꯂꯤꯕ ꯃꯤꯄꯨꯝ ꯈꯨꯗꯤꯡꯃꯛꯅ ꯃꯈꯣꯏ ꯑꯅꯤꯗ ꯃꯤꯠꯌꯦꯡ ꯊꯝꯂꯛꯏ꯫ ꯃꯈꯣꯏ ꯑꯅꯤꯗꯤ ꯊꯧꯁꯥꯗꯦ, ꯆꯠꯐꯝ ꯊꯣꯛꯄ ꯆꯠꯂꯤ꯫ ꯃꯐꯝ ꯆꯥꯕ ꯑꯃ ꯌꯦꯡꯂꯒ ꯉꯥꯏꯍꯥꯛ ꯐꯝꯃꯤ꯫ ꯅꯥꯀꯟ ꯑꯃꯗꯅ ꯉꯥꯟꯕꯅ, "ꯑꯩꯅ ꯁꯣꯝꯕꯨ ꯀꯧꯔꯤꯕꯁꯦ ꯀꯔꯤꯒꯨꯝꯕ ꯈꯔ ꯍꯥꯏꯖꯒꯦ ꯈꯟꯅ ꯀꯧꯕꯅꯦ꯫" ꯂꯤꯛꯂꯥꯏꯅ, "ꯌꯥꯅꯤ, ꯍꯦꯛꯇ ꯇꯥꯛꯄꯤꯌꯣ꯫" "ꯋꯥꯐꯝ ꯑꯁꯦ ꯑꯩꯅ ꯐꯣꯡꯗꯣꯔꯛꯄꯒꯤ ꯅꯪ ꯑꯩꯕꯨꯗꯤ ꯂꯥꯟꯅ ꯈꯟꯒꯅꯨꯀꯣ꯫ ꯇꯨꯡꯒꯤ ꯈꯜꯂꯒ ꯑꯩꯅ ꯋꯥꯐꯝ ꯑꯁꯦ ꯍꯧꯗꯣꯛꯄꯅ ꯐꯩ ꯈꯟꯖꯕꯅꯦ꯫" "ꯑꯩ ꯀꯩꯁꯨ ꯈꯟꯖꯔꯣꯏꯌꯦ, ꯍꯦꯛꯇ ꯇꯥꯛꯄꯤꯌꯣ꯫" "ꯑꯍꯜ ꯃꯁꯦꯜ ꯌꯥꯅꯗꯨꯅ ꯑꯩꯈꯣꯏ ꯑꯅꯤ ꯂꯨꯍꯣꯡꯕꯒꯤ ꯃꯇꯝ ꯂꯦꯞꯂꯦ꯫ ꯁꯣꯝꯗꯤ ꯏꯁꯥꯅ ꯂꯨꯍꯣꯡꯕꯁꯦ ꯌꯥꯔꯕ꯭ꯔꯥ?" "ꯁꯣꯝꯅ ꯍꯥꯏꯅꯤꯡꯂꯤꯕꯗꯣ ꯍꯥꯟꯅ ꯍꯥꯏꯕꯤꯌꯣ꯫" "ꯁꯣꯝꯁꯨ ꯇꯥꯕꯤꯔꯝꯃꯅꯤ꯫ ꯑꯩ ꯍꯥꯟꯅ ꯂꯨꯍꯣꯡꯅꯕ ꯇꯧꯔꯨꯔꯦ꯫ ꯑꯗꯨꯕꯨ ꯂꯥꯏꯕꯛ ꯊꯤꯕ ꯊꯧꯗꯣꯛ ꯑꯃꯗꯒꯤ ꯂꯨꯍꯣꯡꯈꯤꯗ꯭ꯔꯦ꯫ ꯑꯗꯨꯕꯨ ꯉꯁꯤꯁꯨ, ꯍꯧꯖꯤꯛꯁꯨ ꯑꯩ ꯃꯥꯕꯨꯗꯤ ꯅꯨꯡꯁꯤꯔꯤꯌꯦ꯫ ꯑꯩꯒꯤ ꯊꯃꯣꯏꯁꯤꯅ ꯃꯥꯕꯨ ꯂꯧꯁꯤꯟꯒꯦ ꯍꯥꯏꯅ ꯂꯦꯞꯂꯤꯌꯦ꯫ ꯑꯩꯒꯤ ꯊꯃꯣꯏꯁꯤꯗ ꯃꯥꯒꯤ ꯅꯠꯇꯅ ꯀꯅꯥꯒꯤꯁꯨ ꯃꯐꯝ ꯂꯩꯇꯤꯌꯦ꯫ ꯑꯩꯅ ꯅꯨꯡꯁꯤꯕꯁꯨ ꯃꯥ ꯈꯛꯇꯅꯤ꯫ ꯅꯪꯅ ꯑꯩꯉꯣꯟꯗ ꯂꯩꯔꯕꯁꯨ ꯑꯩꯒꯤ ꯊꯃꯣꯏꯁꯤꯅꯗꯤ ꯅꯪꯕꯨ ꯌꯥꯕ ꯉꯝꯂꯣꯏꯌꯦ꯫ ꯅꯨꯄꯥꯅ ꯌꯥꯗ꯭ꯔꯕ ꯅꯨꯄꯤꯅ ꯀꯩꯗꯧꯅꯨꯡꯗ ꯅꯨꯡꯉꯥꯏꯕ ꯉꯝꯂꯣꯏ꯫ ꯃꯗꯨꯅ ꯅꯪ ꯇꯨꯡꯗ ꯋꯥꯔꯛꯀꯅꯤ꯫ ꯃꯔꯝ ꯑꯁꯤꯅ ꯏꯕꯥꯅꯤꯒꯤ ꯂꯨꯍꯣꯡꯕꯁꯦ ꯇꯣꯛꯂꯁꯤ ꯍꯥꯏꯒꯦꯅ ꯁꯣꯝꯕꯨ ꯀꯧꯖꯕꯅꯤ꯫" "ꯂꯨꯍꯣꯡꯕꯁꯦ ꯇꯣꯛꯁꯤ ꯇꯥꯛꯄꯤꯕ ꯑꯩꯒꯤꯗꯤ ꯂꯥꯏꯕꯛ ꯐꯕꯅꯦ꯫ ꯑꯩꯒꯤꯁꯨ ꯅꯨꯡꯁꯤꯅꯕ ꯂꯩꯖꯩꯌꯦ꯫ ꯑꯩ ꯃꯉꯣꯟꯗ ꯆꯦꯜꯂꯨꯔꯦ꯫ ꯅꯣꯡꯉꯥꯟꯗ꯭ꯔꯤꯉꯩ ꯌꯨꯝꯒꯤ ꯃꯤꯅ ꯑꯩꯕꯨ ꯐꯥꯗꯣꯛꯈꯤꯕꯅꯦ꯫ ꯑꯗꯨꯕꯨ ꯑꯩ ꯆꯦꯜꯂꯨꯔꯕꯅꯤ, ꯃꯥꯒꯤ ꯑꯣꯏꯈ꯭ꯔꯕꯅꯤ꯫ ꯑꯩꯁꯨ ꯂꯨꯍꯣꯡꯕꯁꯦ ꯄꯥꯝꯖꯗꯦ, ꯏꯁꯥꯅ ꯌꯥꯅꯤꯡꯗꯤꯌꯦ꯫ ꯑꯍꯜ ꯂꯃꯟꯒꯤ ꯌꯥꯀꯥ ꯌꯦꯡꯖꯕ ꯈꯛꯇꯅꯦ꯫ ꯅꯨꯃꯤꯠ ꯂꯦꯞꯂꯕꯁꯨ ꯁꯣꯝꯒꯤ ꯃꯥꯏꯀꯩꯗꯒꯤ ꯑꯉꯝꯕꯤ ꯊꯥꯛꯇ ꯂꯨꯍꯣꯡꯕꯁꯦ ꯇꯣꯛꯅꯕ ꯍꯣꯠꯅꯕꯤꯌꯨ꯫ ꯑꯩꯁꯨ ꯑꯩꯒꯤ ꯃꯥꯏꯀꯩꯗꯒꯤ ꯂꯨꯍꯣꯡꯕꯁꯦ ꯑꯉꯝꯕ ꯊꯥꯛꯇ ꯇꯣꯛꯅꯕ ꯍꯣꯠꯅꯖꯒꯦ꯫ ꯅꯨꯄꯤ ꯑꯃ ꯑꯣꯏꯅ ꯑꯩꯁꯨ ꯏꯃꯪ ꯑꯅꯤ ꯁꯨꯕ ꯄꯥꯝꯖꯗꯤꯌꯦ꯫ ꯑꯩꯒꯤ ꯊꯃꯣꯏꯒꯤ ꯑꯋꯥꯕ ꯑꯃ ꯉꯁꯤꯗꯤ ꯀꯣꯛꯂꯦ꯫ ꯑꯩ ꯌꯥꯝꯅ ꯅꯨꯡꯉꯥꯏꯖꯔꯦ꯫ ꯐꯔꯦ, ꯑꯩ ꯉꯁꯤꯒꯤꯗꯤ ꯍꯟꯖꯈ꯭ꯔꯒꯦ꯫ ꯀꯣꯟꯅ ꯃꯇꯥꯡ ꯆꯥꯕꯗ ꯑꯃꯨꯛ ꯄꯥꯎ ꯐꯥꯎꯅꯁꯦ꯫" ꯃꯥꯏꯊꯣꯡ ꯃꯀꯥ ꯂꯥꯝꯅ ꯂꯤꯛꯂꯥꯏ ꯃꯐꯝ ꯑꯗꯨꯗꯒꯤ ꯆꯠꯈ꯭ꯔꯦ꯫ ꯉꯥꯟꯕ ꯉꯥꯏꯍꯥꯛ ꯇꯨꯃꯤꯟꯅ ꯐꯝꯂꯤ꯫ ꯃꯁꯥꯗꯨ ꯏꯇꯥꯎ ꯇꯥꯎꯔꯤ꯫ ꯋꯥꯈꯜ ꯑꯃꯠꯇ ꯈꯣꯏꯖꯪꯅ ꯈꯟꯕ ꯉꯝꯗꯦ꯫ ꯑꯃꯁꯨ ꯂꯥꯝꯁꯤꯟ, ꯑꯃꯃꯨꯛ ꯂꯥꯝꯁꯤꯟ, ꯏꯌꯦꯠ ꯌꯦꯠꯅꯕꯒꯨꯝ ꯇꯧꯔꯤ꯫ ꯉꯥꯏꯍꯥꯛ ꯐꯝꯂꯒ ꯃꯥꯁꯨ ꯆꯠꯅꯕ ꯊꯣꯔꯛꯏ꯫ ꯊꯥꯡꯅꯤꯡꯒꯨꯝ ꯊꯥꯡꯅꯤꯡꯗꯒꯨꯝ ꯗꯟꯗꯤꯒꯤ ꯑꯣꯏꯅ ꯊꯥꯡꯂꯝꯕ ꯈꯣꯡꯊꯥꯡ ꯑꯗꯨ ꯆꯞ ꯂꯦꯞꯈ꯭ꯔꯦ꯫ ꯀꯣꯐꯤ ꯃꯆꯨꯒꯤ ꯐꯅꯦꯛ ꯑꯃ ꯁꯦꯠꯂꯤ꯫ ꯑꯃꯨꯕ ꯃꯆꯨꯒꯤ ꯇꯞ ꯅꯞꯄꯤ ꯇꯣꯞꯁ ꯑꯃ ꯂꯤꯠꯂꯤ꯫ ꯑꯃꯨꯕ ꯃꯆꯨꯒꯤ ꯆꯨꯅꯤ ꯃꯆꯥ ꯑꯃ ꯑꯣꯏ ꯊꯪꯕ ꯂꯦꯡꯕꯥꯟꯗ ꯁꯥꯡꯅ ꯌꯥꯟꯊꯩ꯫ ꯅꯤꯡꯗꯣꯟ ꯌꯩꯕ ꯁꯝꯂꯥꯡꯗꯣ ꯌꯦꯠꯂꯣꯝꯗ ꯂꯣꯏꯅ ꯈꯣꯝꯒꯠꯂꯒ ꯁꯥꯡꯅ ꯊꯥꯗꯩ꯫ ꯃꯥꯏꯊꯣꯡꯗꯤ ꯃꯍꯧꯁꯥꯒꯤ ꯁꯛꯐꯝꯅꯤ꯫ ꯏꯆꯝ ꯆꯝꯃꯤ꯫ ꯑꯣꯏꯒꯤ ꯃꯈꯨꯠꯇ ꯕꯦꯒ ꯃꯆꯥ ꯑꯃ ꯄꯥꯏꯔꯤ꯫ ꯌꯦꯠꯀꯤ ꯃꯈꯨꯠꯇꯨꯅ ꯂꯣꯌꯥꯒꯤ ꯃꯈꯨꯠꯇ ꯁꯝꯗꯨꯅ ꯆꯠꯂꯤ꯫ ꯊꯣꯏꯕꯤꯒꯤ ꯃꯇꯧꯗꯨ ꯎꯕꯗ ꯉꯥꯟꯕ ꯇꯤꯉꯛ ꯇꯤꯉꯛ ꯌꯦꯡꯗꯨꯅ ꯂꯩ꯫ ꯁꯨꯝ ꯂꯥꯛꯄꯗ ꯊꯣꯏꯕꯤꯁꯨ ꯉꯥꯟꯕꯅ ꯂꯦꯞꯇꯨꯅ ꯂꯩꯕꯗꯨ ꯍꯦꯛ ꯃꯥꯌꯣꯛꯅꯅ ꯎꯔꯨꯔꯦ꯫ ꯑꯃꯨꯛ ꯎꯈꯤꯕ ꯃꯤꯁꯛ ꯑꯣꯏꯔꯕꯁꯨ ꯉꯥꯟꯕꯕꯨ ꯂꯣꯌꯥꯅ ꯃꯁꯛꯇꯨ ꯂꯥꯛꯁꯤꯟꯕ ꯉꯝꯗꯦ꯫ ꯑꯃꯨꯛꯇ ꯎꯈꯤꯗ꯭ꯔꯤꯕ ꯈꯪꯅꯗꯕ ꯃꯤꯁꯛ ꯑꯃꯒꯨꯝ ꯊꯣꯏꯕꯤꯁꯨ ꯀꯩꯁꯨ ꯈꯟꯗꯕ ꯁꯥꯔꯒ ꯉꯥꯟꯕꯕꯨ ꯊꯩꯗꯣꯛꯇꯨꯅ ꯆꯠꯅꯕ ꯍꯣꯠꯅꯩ꯫ ꯑꯗꯨꯕꯨ ꯈꯪꯍꯧꯗꯅ ꯉꯥꯟꯕꯅ ꯀꯧꯔꯛꯏ, "ꯊꯣꯏꯕꯤ!" ꯈꯣꯟꯖꯦꯜꯗꯨꯅ ꯉꯥꯟꯕ ꯑꯃꯗꯤ ꯊꯣꯏꯕꯤꯒꯤ ꯈꯣꯡꯊꯥꯡꯗꯨ ꯇꯥ ꯐꯥꯈꯤꯕꯒꯨꯝ ꯆꯞ ꯂꯦꯞꯈ꯭ꯔꯦ꯫ ꯃꯤꯡꯒꯧꯗꯨꯅ ꯂꯣꯌꯥꯅ ꯊꯣꯏꯕꯤꯗ ꯌꯦꯡꯂꯛꯏ꯫ ꯃꯤꯠꯌꯦꯡꯗꯨꯅ ꯀꯧꯔꯛꯂꯤꯕ ꯃꯤꯗꯨ ꯀꯅꯥꯅꯣ ꯍꯥꯏꯅ ꯍꯪꯕꯅꯤ ꯍꯥꯏꯕ ꯊꯣꯏꯕꯤꯅ ꯒ꯭ꯌꯥꯟ ꯇꯥꯖꯩ꯫ ꯋꯥ ꯑꯃꯠꯇ ꯉꯥꯡꯗꯦ ꯊꯣꯏꯕꯤ ꯇꯨꯃꯤꯟꯅ ꯂꯦꯞꯂꯤ꯫ ꯂꯣꯌꯥ ꯑꯣꯟꯊꯣꯔꯛꯂꯒ ꯉꯥꯟꯕꯗ ꯌꯦꯡꯂꯛꯏ꯫ ꯍꯧꯖꯤꯛꯅ ꯊꯑꯣꯏꯅ ꯌꯦꯡꯁꯤꯜꯂꯨꯕꯗ ꯒ꯭ꯌꯥꯟ ꯂꯥꯛꯏ꯫ ꯉꯥꯟꯕꯕꯨ ꯂꯣꯌꯥꯅ ꯈꯪꯂꯦ꯫ ꯂꯣꯌꯥꯅ, "ꯉꯥꯟꯕ ꯅꯠꯇ꯭ꯔꯣ?" ꯉꯥꯟꯕꯅ, "ꯑꯧ, ꯃꯥꯅꯦ꯫ ꯁꯤꯗꯗꯤ ꯀꯔꯤ ꯊꯕꯛꯀꯦ?" "ꯁꯨꯝ ꯃꯤ ꯑꯃ ꯎꯅꯕ ꯂꯥꯛꯑꯝꯕꯅꯦ꯫" "ꯑꯣ, ꯁꯤꯗ ꯐꯝꯂꯒ ꯑꯏꯪꯕ ꯑꯃꯃꯝꯇꯪ ꯊꯛꯃꯤꯟꯅꯁꯦ꯫" "ꯌꯥꯔꯅꯤꯗ꯫" ꯋꯥꯔꯤ ꯁꯥꯕꯗꯤ ꯂꯣꯌꯥꯒꯅꯤ, ꯊꯝꯂꯤꯕ ꯃꯤꯠꯌꯦꯡꯗꯅ ꯊꯣꯏꯕꯤꯗꯅꯤ꯫ ꯆꯥꯛꯂꯣ, ꯄꯦꯜꯂꯣ ꯍꯥꯏꯕꯒꯤ ꯃꯇꯥꯒꯨꯝ, ꯇꯧꯔꯒꯦ ꯃꯇꯥꯒꯨꯝ ꯊꯣꯏꯕꯤ ꯂꯣꯌꯥꯒꯤ ꯄꯥꯝꯕꯣꯝꯗ ꯆꯦꯖꯦꯠ ꯀꯣꯟꯁꯤꯟꯗꯨꯅ ꯂꯦꯞꯂꯤ꯫ ꯂꯣꯌꯥꯁꯨ ꯄꯤꯛꯇ ꯄꯤꯛꯂꯤꯕ ꯑꯉꯥꯡ ꯃꯇꯤ ꯅꯠꯇꯕꯅꯤꯅ ꯉꯥꯟꯕꯒꯤ ꯃꯤꯠꯌꯦꯡꯒꯤ ꯑꯥꯔꯊ ꯂꯣꯏꯅ ꯈꯪꯂꯝꯃꯤ꯫ ꯂꯣꯌꯥꯅ, "ꯀꯩꯒꯤ ꯌꯥꯕꯅꯣ? ꯊꯛꯈꯤꯁꯤꯗ꯫" ꯊꯣꯏꯕꯤꯗ ꯑꯣꯟꯁꯤꯜꯂꯒ, "ꯊꯣꯏꯕꯤ, ꯅꯪ ꯀꯩ ꯊꯛꯅꯤꯡꯒꯦ?" "ꯑꯩꯗꯤ ꯑꯃ ꯍꯦꯛꯇ ꯌꯥꯏꯌꯦ, ꯌꯥꯝꯕꯣꯡ꯫" ꯃꯤꯡꯒꯧꯁꯤꯅ ꯉꯥꯟꯕꯒꯤ ꯊꯃꯣꯏ ꯀꯥꯏꯍꯜꯂꯕꯅꯤ꯫ ꯂꯣꯌꯥꯅ ꯌꯥꯗꯗꯨꯅ ꯃꯐꯝ ꯑꯃꯗ ꯃꯈꯣꯏ ꯑꯍꯨꯝ ꯐꯝꯃꯤꯟꯅꯔꯦ꯫ ꯍꯧꯈꯤꯕ ꯋꯥꯔꯤꯁꯤꯡ ꯂꯣꯌꯥꯁꯨ ꯇꯥꯔꯕꯅꯤ꯫ ꯊꯧꯗꯣꯛ ꯊꯣꯛꯈ꯭ꯔꯕ ꯃꯇꯨꯡ ꯉꯥꯟꯕꯅ ꯊꯣꯏꯕꯤꯕꯨ ꯃꯤꯔꯥꯏꯕꯤ ꯍꯥꯏꯕꯁꯨ ꯂꯣꯌꯥꯅ ꯈꯪꯂꯦ꯫ ꯃꯗꯨꯃꯛꯅ ꯃꯥꯅ ꯇꯧꯒꯦ ꯌꯥꯎꯅ ꯇꯧꯕꯅꯤ꯫ ꯂꯣꯌꯥꯅ, "ꯅꯣꯏ ꯑꯅꯤ ꯐꯝꯃꯝꯃꯨꯀꯣ, ꯑꯩ ꯊꯛꯅꯕ ꯑꯝꯇ ꯂꯧꯔꯨꯈꯤꯒꯦ꯫" ꯊꯣꯏꯕꯤꯅ, "ꯌꯥꯝꯕꯣꯡ, ꯀꯨꯏꯔꯛꯀꯅꯨꯀꯣ꯫" "ꯀꯨꯏꯔꯣꯏꯌꯦ, ꯐꯠ ꯂꯥꯛꯀꯦ꯫" ꯂꯣꯌꯥꯅ ꯆꯠꯈꯤꯕꯗꯨ ꯊꯣꯏꯕꯤ ꯅꯣꯛꯐꯦꯠ ꯇꯧꯔꯒ ꯌꯦꯡꯂꯤ꯫ ꯃꯈꯣꯏ ꯑꯅꯤꯒꯤ ꯂꯦꯟꯅꯕ ꯃꯇꯧꯗꯨ ꯉꯥꯟꯕ ꯈꯥꯡꯕ ꯈꯔ ꯋꯥꯔꯤ꯫ ꯊꯃꯣꯏꯗ ꯆꯥꯛꯂꯛꯂꯤꯕ ꯈꯝꯕꯜꯕꯒꯤ ꯃꯩꯔꯤꯗꯨ ꯃꯄꯥꯟꯗ ꯊꯣꯛꯂꯔꯦ꯫ ꯉꯥꯟꯕꯅ, "ꯅꯨꯄꯥꯁꯦ ꯅꯪꯒ ꯀꯣꯏꯅꯕ꯭ꯔꯥ?" "ꯎꯝ, ꯃꯥꯁꯦ ꯑꯩꯒꯤ ꯕꯣꯔ ꯑꯣꯏꯒꯗꯧꯔꯤꯕ ꯃꯤꯁꯛꯅꯤ꯫" "ꯅꯪꯅ ꯇꯧꯔꯤꯁꯦ ꯀꯩꯅꯣ?" "ꯑꯩꯕꯨ ꯀꯩꯗꯧꯈ꯭ꯔꯒꯦ?" "ꯅꯁꯥꯅ ꯅꯁꯥꯒꯤ ꯄꯨꯟꯁꯤꯕꯨ ꯃꯁꯛ ꯈꯪꯖꯗ꯭ꯔꯤꯕ ꯀꯩꯒꯤꯅꯣ?" "ꯑꯩꯒꯤ ꯄꯨꯟꯁꯤꯁꯦ ꯏꯁꯥꯈꯛꯅ ꯃꯁꯛ ꯈꯪꯖꯕꯇ ꯅꯠꯇꯅ ꯑꯩꯕꯨꯁꯨ ꯃꯁꯛ ꯃꯨꯟꯅ ꯈꯪꯕꯤꯕ ꯅꯨꯄꯥꯅꯤ ꯑꯩꯅ ꯊꯤꯔꯤꯕꯁꯦ꯫" "ꯅꯨꯄꯥꯁꯤꯅ ꯅꯪꯒꯤ ꯋꯥꯔꯤ ꯇꯥꯔꯒ ꯅꯪꯕꯨ ꯅꯨꯡꯉꯥꯏꯅ ꯊꯝꯕꯤꯅꯤ ꯈꯟꯕ꯭ꯔꯣ? ꯃꯥꯒꯤ ꯏꯃꯨꯡ ꯃꯅꯨꯡꯅ ꯅꯪꯕꯨ ꯂꯧꯁꯤꯟꯕꯤꯒꯗ꯭ꯔꯣ? ꯃꯗꯨ ꯅꯪꯅ ꯀꯔꯤꯝꯇ ꯈꯪꯗ꯭ꯔꯤꯕ ꯀꯩꯒꯤꯅꯣ?" ꯊꯣꯏꯕꯤ ꯐꯤꯡꯒꯠꯂꯛꯏ꯫ "ꯅꯪꯒꯤ ꯋꯥꯍꯩꯗꯣ ꯆꯤꯔꯣꯜ ꯀꯧꯏ, ꯀꯜꯂꯛꯄꯒꯤ ꯋꯥꯉꯥꯡꯅꯤ꯫" ꯑꯩꯒꯤ ꯏꯃꯥꯡꯗ ꯑꯩꯒꯤ ꯅꯨꯡꯁꯤꯕꯕꯨ ꯑꯃꯗꯤ ꯃꯥꯒꯤ ꯏꯃꯨꯡ ꯃꯅꯨꯡꯕꯨ ꯍꯨꯟꯗꯨꯅ ꯉꯥꯡꯕꯗꯤ ꯅꯪꯒꯤ ꯅꯇꯤꯛ ꯅꯠꯇꯤꯌꯦ꯫ ꯊꯣꯏꯕꯤ, ꯍꯥꯏꯕꯤꯒꯦ ꯇꯥꯖꯧ꯫ ꯌꯥꯝꯕꯨꯡꯁꯦ ꯅꯪꯒꯨꯝꯕ ꯃꯤꯁꯛ ꯅꯠꯇꯤꯌꯦ꯫ ꯅꯪꯅ ꯇꯧꯕꯗꯣ ꯃꯤꯄꯨꯝ ꯈꯨꯗꯤꯡ ꯇꯧꯒꯅꯤ ꯈꯜꯂꯤꯕ ꯋꯥꯈꯜꯗꯣ ꯌꯥꯝ ꯂꯥꯜꯂꯦ꯫ ꯃꯤ ꯑꯃꯗ ꯄꯥꯟꯕ ꯈꯨꯕꯤ ꯑꯅꯤꯁꯦ ꯆꯥꯎꯕ ꯃꯥꯟꯅꯗꯕꯒꯨꯝ, ꯃꯤ ꯑꯃꯒ ꯑꯃꯒꯒꯤ ꯁꯛꯆꯨ ꯈꯦꯠꯅꯕꯒꯨꯝꯅꯦ, ꯋꯥꯈꯜꯂꯣꯟꯁꯨ ꯑꯗꯨꯝ ꯈꯦꯠꯅꯅꯤꯌꯦ꯫ ꯅꯪꯒ ꯌꯥꯝꯕꯨꯡꯒ ꯑꯐꯕꯗ ꯂꯝꯕꯥ ꯇꯧꯕꯗꯤ ꯅꯪ ꯈꯔ ꯅꯣꯞꯂꯤ꯫ ꯌꯥꯝꯕꯨꯡꯅ ꯑꯩꯒꯤ ꯋꯥꯔꯤ ꯈꯪꯉꯤ꯫ ꯃꯥ ꯈꯛꯇ ꯅꯠꯇꯦ, ꯌꯥꯝꯕꯨꯡꯒꯤ ꯏꯃꯨꯡ ꯃꯅꯨꯡ ꯁꯥꯒꯩ ꯅꯥꯇꯩ ꯈꯨꯗꯤꯡꯃꯛꯅ ꯑꯩꯕꯨ ꯃꯁꯛ ꯃꯨꯟꯅ ꯈꯪꯉꯤ꯫ ꯌꯥꯝꯕꯨꯡꯒꯤ ꯏꯃꯨꯡꯗꯤ ꯅꯨꯄꯤꯕꯨ ꯑꯋꯥꯡꯕ ꯊꯥꯛꯇ ꯊꯝꯕ, ꯅꯨꯄꯤꯅ ꯅꯨꯄꯤꯒꯤ ꯑꯋꯥꯕ ꯎꯕꯤꯕ ꯏꯃꯨꯡꯅꯤ꯫ ꯅꯣꯏ ꯏꯃꯨꯡꯒꯗꯤ ꯈꯔ ꯈꯦꯠꯅꯩ꯫ ꯉꯥꯟꯕ ꯆꯦꯟꯐꯝ ꯂꯩꯇꯦ, ꯃꯌꯥ ꯀꯨꯝꯃꯤ꯫ ꯊꯣꯏꯕꯤ, ꯏꯕꯥꯅꯤꯒꯤ ꯍꯧꯈꯤꯕ ꯋꯥꯔꯤꯁꯤꯡꯗꯣ ꯅꯪ ꯀꯥꯎꯕ ꯉꯝꯂꯗ꯭ꯔꯥ? ꯀꯨꯏꯔꯦꯅ ꯑꯩꯗꯤ ꯀꯥꯎꯈꯤꯕ꯫ ꯄꯨꯝꯅꯃꯛ ꯃꯪꯅꯤ ꯈꯟꯈ꯭ꯔꯦ꯫ ꯑꯩꯒꯤ ꯄꯨꯟꯁꯤꯗ ꯑꯍꯥꯟꯕ ꯊꯦꯡꯅꯕ ꯑꯩꯒꯤ ꯅꯨꯡꯁꯤꯕꯗꯤ ꯅꯪ ꯅꯠꯇꯦ, ꯑꯩꯒꯤ ꯌꯥꯝꯕꯨꯡꯅꯤ꯫ ꯗꯣꯛꯇꯔ ꯌꯥꯝꯕꯨꯡ ꯈꯛꯇꯅꯤ꯫ ꯑꯩꯗꯤ ꯅꯪꯕꯨ ꯀꯥꯎꯕ ꯉꯝꯗꯦ꯫ ꯉꯁꯤꯁꯨ ꯅꯨꯡꯁꯤꯔꯤꯌꯦ꯫ ꯊꯣꯏꯕꯤ ꯀꯔꯦꯝꯅꯅ ꯅꯣꯛꯂꯒ, ꯆꯍꯤ ꯌꯥꯝꯂꯕꯁꯨ ꯁꯣꯝꯗꯤ ꯅꯨꯡꯁꯤꯕꯒꯤ ꯑꯔꯊꯁꯦ ꯐꯖꯅ ꯈꯪꯕꯤꯗ꯭ꯔꯤ ꯃꯥꯜꯂꯦ꯫ ꯅꯨꯡꯁꯤꯕ ꯍꯥꯏꯕ ꯋꯥꯍꯩꯁꯦ ꯍꯥꯏꯕꯗꯗꯤ ꯌꯥꯝꯅ ꯂꯥꯏꯕ, ꯇꯥꯕꯗꯁꯨ ꯌꯥꯝꯅ ꯐꯖꯕ ꯋꯥꯍꯩ ꯑꯣꯏꯕ꯫ ꯑꯗꯨꯕꯨ ꯊꯕꯛ ꯑꯣꯏꯅ ꯇꯧꯗꯨꯅ ꯅꯨꯡꯁꯤꯕꯁꯦ ꯎꯠꯄ ꯃꯇꯝꯗꯗꯤ ꯌꯥꯝꯅ ꯂꯨꯕꯅꯤ꯫ ꯆꯤꯝꯕꯥꯜꯗ ꯋꯥꯍꯩ ꯑꯣꯏꯅ ꯅꯨꯡꯁꯤ ꯍꯥꯏꯕꯗꯨꯒ ꯊꯕꯛ ꯑꯣꯏꯅ ꯎꯠꯄꯗꯨꯒ ꯌꯥꯝꯅ ꯈꯦꯠꯅꯕꯅꯤ꯫ ꯑꯩꯒꯤ ꯅꯨꯡꯁꯤꯕꯁꯦ ꯃꯤꯅꯝꯕꯅꯤ ꯁꯤꯔꯥ? ꯑꯩꯗꯤ ꯈꯟꯈꯤꯕ ꯂꯩꯇꯤꯌꯦ꯫ ꯅꯪꯇꯅ ꯃꯤꯅꯝꯕꯅꯤ ꯍꯥꯏꯕ ꯎꯠꯆꯔꯛꯄꯅꯦ꯫ ꯑꯩꯗꯤ ꯎꯠꯈꯤꯕ ꯂꯩꯇꯤꯌꯦ꯫ ꯇꯨꯝꯗꯕ ꯃꯤ ꯍꯧꯗꯣꯛꯄ ꯌꯥꯝ ꯂꯨꯕꯅꯦ꯫ ꯅꯪꯅ ꯍꯥꯏꯅꯤꯡꯂꯤꯁꯦ ꯀꯩꯅꯣ? ꯑꯩꯒꯤ ꯄꯨꯟꯁꯤꯁꯤꯗ ꯀꯔꯤ ꯑꯃꯨꯛ ꯄꯥꯝꯂꯤꯕꯒꯦ? ꯀꯔꯝꯕ ꯃꯩꯆꯥꯛ ꯑꯃꯨꯛ ꯍꯥꯞꯄꯤꯒꯦ ꯍꯥꯏꯔꯤꯕꯅꯣ? ꯅꯪꯅ ꯑꯩ ꯅꯨꯡꯁꯤ ꯅꯨꯡꯁꯤꯗꯦꯁꯦ ꯇꯧꯊꯣꯔꯛꯄ ꯊꯕꯛꯇꯨꯅ ꯁꯥꯈꯤꯅꯤ꯫ ꯑꯩꯁꯨ ꯅꯪꯒꯨꯝꯅ ꯆꯥꯛ ꯆꯥꯕ ꯖꯤꯕꯅꯦ꯫ ꯏꯁꯥꯅ ꯌꯥꯗꯅ ꯑꯩꯅ ꯈꯣꯡꯐꯝ ꯑꯃ ꯁꯣꯏꯔꯨꯕꯒꯤ ꯑꯩꯕꯨ ꯃꯤꯔꯥꯏꯈꯤꯕꯅꯦ꯫ ꯑꯩꯁꯦ ꯂꯩꯈꯥ ꯇꯥꯔꯦ꯫ ꯂꯨꯈꯥꯛ ꯑꯣꯏꯔꯦꯅ ꯑꯩꯕꯨ ꯄꯥꯝꯗꯗꯨꯅ ꯑꯇꯣꯞꯄ ꯅꯨꯄꯤꯒ ꯂꯨꯍꯣꯡꯅꯕ ꯊꯧꯔꯥꯡꯈꯤꯕ ꯅꯠꯇ꯭ꯔꯣ? ꯑꯩꯕꯨ ꯅꯨꯡꯁꯤꯔꯝꯂꯕꯗꯤ ꯑꯩꯒꯤ ꯍꯛꯆꯥꯡꯁꯤꯗ ꯌꯦꯡꯂꯝꯃꯣꯏ꯫ ꯑꯄꯥꯝꯕ ꯑꯣꯏꯕꯗꯨꯅ ꯑꯩꯒꯤ ꯍꯛꯆꯥꯡꯁꯤꯗ ꯌꯦꯡꯂꯒ ꯑꯩꯕꯨ ꯃꯤꯔꯥꯏꯈꯤꯕ ꯅꯠꯇ꯭ꯔꯣ? ꯑꯩꯒꯤ ꯄꯨꯟꯁꯤꯁꯤꯅ ꯅꯪꯕꯨ ꯃꯤꯔꯥꯏꯈꯤꯕꯗꯤ ꯂꯩꯇꯦ꯫ ꯑꯩꯁꯦ ꯄꯤꯛꯇ ꯄꯤꯛꯄ ꯑꯉꯥꯡ ꯅꯠꯇꯤꯌꯦ꯫ ꯑꯩꯒꯤ ꯑꯋꯥꯕ ꯇꯥꯔꯕ ꯃꯇꯝꯗ ꯃꯥꯏ ꯂꯩꯊꯣꯛꯇꯨꯅ ꯆꯦꯟꯈꯤꯕ, ꯁꯃꯥꯖꯁꯤꯒꯤ ꯃꯤꯅꯣꯛ ꯃꯥꯌꯣꯛꯅꯕ ꯉꯝꯂꯣꯏ ꯈꯟꯗꯨꯅ ꯏꯐꯝꯗꯒꯤ ꯂꯣꯠꯈꯤꯕ, ꯃꯗꯨ ꯃꯤꯔꯥꯏꯕ ꯅꯠꯇ꯭ꯔꯗꯤ ꯀꯩꯅꯣ? ꯅꯪꯒ ꯂꯨꯍꯣꯡꯅꯕ ꯍꯥꯏꯅ ꯁꯤꯡꯅꯔꯕꯤ ꯅꯨꯄꯤ ꯑꯃꯕꯨ ꯏꯖꯠ ꯃꯥꯡꯍꯟꯕ ꯃꯇꯝꯗ ꯅꯨꯄꯥ ꯑꯃ ꯑꯣꯏꯅ ꯆꯣꯡꯊꯣꯛꯇꯨꯅ ꯂꯃꯟ ꯈꯨꯝꯕ ꯉꯝꯗꯕ, ꯅꯪꯒꯤ ꯅꯨꯄꯤꯒꯤꯗꯃꯛ ꯄꯥꯝꯕꯣꯝ ꯇꯤꯡꯕ ꯉꯝꯗꯕ ꯅꯪꯕꯨ ꯅꯨꯄꯥꯔꯣ? ꯇꯁꯦꯡꯅ ꯅꯪ ꯗꯣꯛꯇꯔꯁꯤ ꯂꯨꯍꯣꯡꯂꯒꯦ ꯂꯦꯞꯂꯕ꯭ꯔꯥ? ꯃꯌꯥꯝꯅꯗꯤ ꯑꯩꯕꯨ ꯑꯣꯏꯖꯕ ꯊꯤꯕꯤꯅꯤ ꯈꯟꯒꯅꯤ, ꯅꯪꯃꯛꯅꯁꯨ ꯈꯜꯂꯝꯒꯅꯤ꯫ ꯑꯗꯨꯕꯨ ꯑꯩꯗꯤ ꯑꯩꯕꯨ ꯅꯨꯡꯁꯤꯕꯤꯕ, ꯑꯩꯒꯤꯗꯃꯛ ꯊꯧꯅꯥ ꯐꯅ ꯂꯦꯞꯄꯤꯕ ꯉꯝꯕ ꯃꯤꯁꯛ ꯊꯤꯕꯅꯦ꯫ ꯂꯩꯈꯥ ꯇꯥꯔꯕꯤ ꯄꯨꯟꯁꯤꯁꯤꯅ ꯌꯥꯝꯕꯨꯡ ꯗꯣꯛꯇꯔꯒꯤ ꯁꯦꯕꯥ ꯇꯧꯕ ꯐꯪꯖꯕꯗꯤ ꯅꯣꯡꯗꯣꯜ ꯑꯇꯤꯌꯥꯁꯦ ꯈꯨꯠꯅ ꯂꯥꯝꯕ ꯐꯪꯕꯒꯨꯝꯕꯅꯤ꯫ ꯃꯄꯣꯛ ꯇꯔꯦꯠꯂꯛꯇꯁꯨ ꯌꯥꯝꯕꯨꯡꯒꯨꯝꯕꯗꯤ ꯐꯪꯂꯔꯣꯏ꯫ ꯊꯣꯏꯕꯤꯅ ꯃꯅꯤꯡ ꯃꯃꯥꯡ ꯊꯠꯇꯨꯅ ꯈꯨꯝꯂꯛꯄ ꯄꯥꯎꯈꯨꯝꯗ ꯉꯥꯟꯕ ꯈꯨꯝꯐꯝ ꯈꯪꯗ꯭ꯔꯦ꯫ ꯍꯩ ꯃꯍꯤ ꯂꯩꯕ ꯊꯣꯛꯈꯤꯕ ꯂꯣꯌꯥ ꯉꯁꯥꯏꯅ ꯂꯥꯛꯂꯕꯅꯤ꯫ ꯃꯔꯨꯝ ꯑꯃꯗ ꯂꯨꯝꯗꯨꯅ ꯋꯥꯔꯤ ꯇꯥꯔꯤꯕꯅꯤ꯫ ꯊꯣꯏꯕꯤꯅ ꯃꯥꯕꯨ ꯀꯥꯎꯊꯣꯛꯂꯕꯁꯨ ꯋꯥꯔꯤ ꯇꯥꯔꯒ ꯃꯥꯕꯨ ꯑꯗꯨꯛꯀꯤ ꯃꯇꯤꯛ ꯋꯥꯡꯅ ꯅꯨꯡꯁꯤꯅ ꯈꯜꯂꯝꯕ ꯎꯕꯗ ꯂꯣꯌꯥ ꯍꯥꯏꯐꯝ ꯈꯪꯗꯅ ꯅꯨꯡꯉꯥꯏꯕ ꯄꯣꯛꯆꯩ꯫ ꯅꯣꯛꯃꯤ ꯅꯣꯛꯃꯤ ꯇꯧꯗꯨꯅ ꯆꯪꯉꯛꯏ꯫ ꯂꯣꯌꯥꯅ, "ꯁꯦ, ꯉꯥꯟꯕ, ꯁꯤꯃꯗꯤ ꯊꯛꯃꯤꯟꯅꯁꯦ꯫ ꯃꯅꯨꯡꯗ ꯌꯥꯎꯔꯝꯗꯗꯅ ꯃꯄꯥꯟꯗꯩ ꯂꯩꯔꯨꯕꯅꯦ꯫" ꯉꯥꯟꯕ ꯍꯩꯅꯤꯡꯗꯕ ꯃꯤꯅꯣꯛ ꯑꯃ ꯅꯣꯛꯂꯒ, "ꯂꯩꯗ꯭ꯔꯁꯨ ꯌꯥꯕꯁꯤꯗ ꯄꯪꯋꯥ ꯋꯥꯕꯤꯔꯦ꯫ ꯍꯦꯔꯥ, ꯅꯨꯡꯉꯥꯏꯇꯦꯗ꯫ ꯑꯗꯣ ꯉꯥꯟꯕ, ꯑꯩꯈꯣꯏꯒꯤ ꯂꯨꯍꯣꯡꯕ ꯌꯥꯎꯗꯕ ꯌꯥꯔꯣꯏꯀꯣ, ꯕꯥꯔꯇꯣꯟ ꯇꯧꯔꯛꯇꯣꯏꯅꯦ꯫" ꯉꯥꯟꯕ ꯉꯛꯅ, "ꯂꯨꯍꯣꯡꯗꯧꯔꯕꯣ?" "ꯎꯝ, ꯅꯨꯃꯤꯠꯄꯨꯗꯤ ꯂꯦꯞꯇ꯭ꯔꯤꯕ꯫ ꯍꯥꯏꯅ ꯁꯤꯡꯅꯕ ꯈꯛꯇꯅꯦ꯫ ꯊꯣꯏꯕꯤꯒꯤ ꯃꯁꯥꯁꯦ ꯏꯀꯟ ꯀꯟꯈꯠꯇ꯭ꯔꯤ꯫ ꯑꯗꯨꯅ ꯐꯔꯛꯄꯁꯨ ꯉꯥꯏꯕꯅꯦ꯫" ꯂꯣꯌꯥ ꯑꯃꯗꯤ ꯊꯣꯏꯕꯤꯒꯤ ꯃꯇꯧꯁꯤꯗ ꯉꯥꯟꯕ ꯀꯨꯏꯅ ꯂꯩꯊꯕ ꯉꯝꯗ꯭ꯔꯦ꯫ ꯑꯁꯨꯝꯅ ꯃꯈꯣꯏ ꯑꯅꯤꯁꯨ ꯍꯔꯥꯎ ꯍꯔꯥꯎ ꯃꯌꯨꯝꯗ ꯍꯜꯂꯛꯂꯦ꯫